ꯐꯤꯗꯕꯦꯛ ꯆꯦꯅꯦꯜꯅ ꯇꯥꯕꯤꯔꯤꯕꯁꯤꯡꯕꯨ ꯇꯔꯥꯝꯅ ꯑꯣꯛꯁꯤꯟꯖꯕꯒ ꯂꯣꯏꯅꯅ ꯉꯁꯤ ꯑꯣꯛꯇꯣꯕꯔꯒꯤ ꯇꯥꯡ 13, ꯏꯪ ꯀꯨꯝꯖꯥ 2021, ꯌꯨꯝꯁꯀꯩꯁ ꯅꯨꯃꯤꯠꯀꯤ ꯃꯔꯨꯑꯣꯏꯕ ꯈꯣꯝꯖꯤꯟꯕ ꯄꯥꯎ ꯂꯧꯕꯤꯔꯁꯤ꯫ ꯄꯥꯀꯤꯁꯇꯥꯟꯒꯤ ꯕꯦꯂꯨꯆꯤꯁꯇꯥꯟꯗ ꯕꯣꯝ ꯂꯪꯁꯤꯟꯗꯨꯅ ꯖꯔꯅꯦꯂꯤꯁ ꯍꯥꯠꯈ꯭ꯔꯦ꯫ ꯄꯥꯀꯤꯁꯇꯥꯟꯒꯤ ꯕꯦꯂꯨꯆꯤꯁꯇꯥꯟ ꯄ꯭ꯔꯣꯚꯤꯟꯁꯇ ꯑꯥꯏꯟꯅ ꯌꯥꯗꯕ ꯕꯦꯂꯨꯆꯤꯁꯇꯥꯟ ꯂꯤꯕꯔꯦꯁꯟ ꯑꯥꯔꯃꯤꯅ ꯕꯣꯝ ꯄꯣꯈꯥꯏꯍꯟꯗꯨꯅ ꯆꯍꯤ 35 ꯁꯨꯔꯕ ꯄꯥꯀꯤꯁꯇꯥꯅꯤ ꯖꯔꯅꯦꯂꯤꯁ ꯑꯃ ꯍꯥꯠꯈ꯭ꯔꯦ꯫ ꯃꯦꯇ꯭ꯔꯣ ꯋꯥꯟ ꯅ꯭ꯌꯨꯁꯇ ꯊꯕꯛ ꯇꯧꯕ ꯁꯥꯍꯤꯗ ꯖꯦꯍꯔꯤꯒꯤ ꯃꯊꯛꯇ ꯍꯣꯝ ꯃꯦꯗ ꯍꯦꯟ ꯒ꯭ꯔꯦꯅꯦꯗ ꯑꯃ ꯂꯪꯁꯤꯟꯗꯨꯅ ꯑꯦꯇꯦꯛ ꯇꯧꯈꯤ ꯑꯃꯁꯨꯡ ꯇꯝꯊꯤꯔꯕ ꯊꯧꯗꯣꯛ ꯑꯗꯨꯗ ꯁꯥꯍꯤꯗ ꯖꯦꯍꯔꯤ ꯂꯩꯈꯤꯗꯕꯅꯤ꯫ ꯏꯟꯗꯤꯌꯥꯒꯤ ꯅꯨꯄꯤ ꯐꯨꯠꯕꯣꯜ ꯇꯤꯝꯅ ꯍꯧꯈꯤꯕ ꯅꯣꯡꯃꯥꯏꯖꯤꯡ ꯅꯨꯃꯤꯠ ꯁꯥꯟꯅꯈꯤꯕ ꯏꯟꯇꯔꯅꯦꯁꯅꯦꯜ ꯐ꯭ꯔꯦꯟꯂꯤ ꯃꯦꯆ ꯑꯃꯗ ꯕꯍꯔꯦꯟꯕꯨ ꯒꯣꯜ 5-0ꯗ ꯌꯥꯝꯅ ꯂꯥꯛꯆꯅ ꯃꯥꯏꯊꯤꯕ ꯄꯤꯈ꯭ꯔꯦ꯫ ꯕꯍꯔꯦꯟꯅ ꯐꯤꯐꯥ ꯔꯦꯡꯀꯤꯡꯗ ꯃꯥꯂꯦꯝꯒꯤ 85ꯁꯨꯕ ꯑꯃꯗꯤ ꯏꯟꯗꯤꯌꯥꯅ ꯃꯥꯂꯦꯝꯒꯤ 57ꯁꯨꯕ ꯃꯐꯝ ꯀꯜꯂꯤꯕꯅꯤ꯫ ꯏꯟꯗꯤꯌꯥꯗ ꯀꯣꯚꯤꯗ-19ꯗꯒꯤ ꯐꯕꯒꯤ ꯆꯥꯡ ꯆꯥꯗ 98 ꯌꯧꯕꯒ ꯂꯣꯏꯅꯅ ꯍꯧꯈꯤꯕ ꯅꯨꯃꯤꯠ 209ꯒꯤ ꯃꯅꯨꯡꯗ ꯈ꯭ꯋꯥꯏꯗꯒꯤ ꯅꯦꯝꯕ ꯑꯣꯏꯅ ꯂꯩꯕꯥꯛꯁꯤꯗ ꯍꯧꯖꯤꯛ ꯑꯦꯛꯇꯤꯚ ꯀꯦꯁ 227,347ꯇ ꯍꯟꯊꯔꯦ ꯍꯥꯏꯅ ꯌꯨꯅꯤꯌꯟ ꯍꯦꯜꯊ ꯃꯤꯅꯤꯁꯇ꯭ꯔꯤꯒꯤ ꯆꯦꯔꯣꯜ ꯑꯃꯅ ꯐꯣꯡꯗꯣꯔꯛꯂꯤ꯫ ꯑꯁꯥꯝꯗ ꯀꯣꯚꯤꯗ-19 ꯄꯣꯖꯤꯇꯤꯚ ꯑꯣꯏꯕꯒꯤ ꯆꯥꯡ ꯆꯥꯗ 0.64 ꯈꯛ ꯑꯣꯏꯈꯤ, ꯂꯣꯏꯅꯅ ꯑꯅꯧꯕ ꯀꯦꯁ 160 ꯊꯦꯡꯅꯈꯤ ꯍꯥꯏꯅ ꯑꯣꯐꯤꯁꯤꯌꯦꯜ ꯕꯨꯂꯦꯇꯤꯟ ꯑꯃꯅ ꯐꯣꯡꯗꯣꯛꯈ꯭ꯔꯦ꯫ ꯅꯦꯁꯅꯦꯜ ꯀꯟꯐꯔꯦꯟꯁꯀꯤ ꯂꯨꯆꯤꯡꯕ ꯑꯅꯤꯅ BJPꯗ ꯖꯣꯏꯟ ꯇꯧꯈ꯭ꯔꯦ꯫ ꯃꯈꯣꯏ ꯑꯅꯤ ꯑꯗꯨꯗꯤ ꯗꯦꯕꯦꯟꯗ꯭ꯔ ꯁꯤꯡ ꯔꯥꯅꯥ ꯑꯃꯁꯨꯡ ꯁꯨꯔꯖꯤꯠ ꯁꯤꯡ ꯁꯥꯊꯤꯌꯥꯅꯤ꯫ ꯂꯩꯇ ꯂꯥꯏꯔꯁꯤꯡꯗ 37 ꯑꯁꯥꯝ ꯔꯥꯏꯐꯜꯁꯅ ꯀꯁꯔꯒꯤ ꯄꯩꯂꯥꯄꯨꯜꯒꯤ ꯘꯟꯇꯥꯒ꯭ꯔꯥꯝꯒꯤ ꯌꯨꯝ 24ꯗ ꯀꯣꯚꯤꯗ-19ꯒꯤ ꯒꯥꯏꯗꯂꯥꯏꯟꯁ ꯉꯥꯛꯂꯒ ꯆꯤꯅꯤ, ꯆꯦꯡ, ꯗꯥꯜ ꯑꯃꯁꯨꯡ ꯁꯪꯒꯣꯝꯅꯆꯤꯡꯕ ꯌꯦꯟꯊꯣꯛꯈ꯭ꯔꯦ꯫ ꯑꯁꯨꯝꯅ ꯀꯣꯚꯤꯗ-19ꯒꯤ ꯑꯋꯥ ꯆꯩꯊꯦꯡ ꯐꯪꯂꯕꯁꯤꯡꯗ ꯁꯨꯕꯦꯗꯥꯔ SS ꯔꯥꯎꯠꯅ ꯃꯇꯦꯡ ꯄꯥꯡꯂꯛꯄꯁꯤꯗ ꯃꯍꯥꯛꯄꯨ ꯃꯥꯏꯀꯩ ꯃꯔꯤꯗꯒꯤ ꯊꯥꯒꯠ ꯊꯥꯒꯠꯅꯔꯛꯂꯤ ꯈꯨꯟꯃꯤꯁꯤꯡꯅ꯫ ꯊꯧꯔꯝ ꯑꯗꯨꯗ ꯁꯃꯥꯖ ꯁꯦꯕꯤ ꯍꯥꯖꯤ ꯍꯌꯥꯠ ꯑꯂꯤꯅ ꯋꯥꯔꯣꯜ ꯀꯌꯥ ꯑꯃꯁꯨ ꯊꯝꯈꯤ꯫ ꯑꯁꯥꯝ ꯑꯃꯁꯨꯡ ꯃꯦꯘꯥꯂꯌꯒꯤ ꯄꯣꯂꯤꯇꯤꯀꯦꯜ ꯂꯤꯗꯔꯁꯤꯡꯅ ꯔꯥꯖ꯭ꯌ ꯑꯅꯤꯒꯤ ꯇꯥꯏꯅꯔꯤꯕ ꯉꯝꯈꯩꯒꯤ ꯃꯇꯥꯡꯗ ꯋꯥꯔꯤ ꯁꯥꯟꯅꯈ꯭ꯔꯦ꯫ ꯃꯤꯖꯣꯔꯥꯝꯗꯒꯤ ꯄꯨꯖꯥꯒꯤ ꯀꯣꯏꯕ ꯂꯥꯛꯄ ꯄꯤꯟꯇꯨ ꯗꯥꯁ ꯕꯥꯏꯛ ꯑꯦꯛꯁꯤꯗꯦꯟꯠ ꯑꯃꯗ ꯂꯩꯈꯤꯗ꯭ꯔꯦ꯫ ꯊꯧꯗꯣꯛ ꯑꯗꯨ ꯁꯣꯅꯥꯕꯥꯔꯤꯘꯥꯠ ꯀꯆꯥꯔꯗ ꯊꯣꯛꯈꯤꯕꯅꯤ꯫ ꯂꯩꯈꯤꯗ꯭ꯔꯕ ꯄꯤꯟꯇꯨ ꯗꯥꯁ ꯁꯨꯞꯅꯒꯤ ꯆꯍꯤ 18ꯇ ꯐꯥꯔꯤꯕꯅꯤ꯫ ꯌꯥꯝꯅ ꯅꯨꯡꯉꯥꯏꯇꯕ ꯊꯧꯗꯣꯛ ꯑꯗꯨ ꯔꯣꯌꯦꯜ ꯑꯦꯟꯐꯤꯜ ꯑꯃꯒ KTM bike ꯑꯃꯒ ꯑꯀꯟꯕ ꯁꯥꯐꯨꯗ ꯊꯦꯡꯖꯤꯟꯅꯈꯤꯕꯅꯤ꯫ ꯕꯔꯥꯛ ꯇꯝꯄꯥꯛꯀꯤ ꯈꯣꯡꯆꯠꯇ ꯆꯤꯐ ꯃꯤꯅꯤꯁꯇꯔ ꯗꯥꯛꯇꯔ ꯍꯤꯃꯟꯇ ꯕꯤꯁ꯭ꯋ ꯁꯔꯃ ꯁꯤꯜꯆꯔꯗ ꯊꯨꯡꯂꯈ꯭ꯔꯦ꯫ ꯁꯤꯜꯆꯔꯒꯤ ꯄꯨꯖꯥ ꯄꯦꯟꯗꯜꯁꯤꯡ ꯌꯦꯡꯁꯤꯟꯈ꯭ꯔꯦ꯫ ꯃꯤꯇꯩ ꯄꯥꯉꯜꯅ ꯈꯨꯟꯗꯥꯔꯛꯄ ꯆꯍꯤ 137ꯁꯨꯕꯒꯤ ꯀꯨꯝꯑꯣꯟ ꯄꯥꯡꯊꯣꯛꯈ꯭ꯔꯦ꯫ ꯃꯤꯇꯩ ꯄꯥꯉꯜꯁꯤꯡꯅ ꯌꯨꯝꯅꯥꯛ ꯃꯤꯔꯥꯏꯐꯝ ꯊꯣꯛꯇꯦ ꯍꯥꯏꯅ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯄꯥꯎꯃꯤꯁꯤꯡꯗ ꯐꯣꯡꯗꯣꯛꯈ꯭ꯔꯦ꯫ ꯋꯥꯐꯝ ꯑꯁꯤ ꯃꯩꯇꯩ ꯄꯥꯉꯜ ꯏꯒꯤ ꯈꯣꯡꯒꯨꯜ ꯂꯤꯕ ꯐꯥꯎꯟꯗꯦꯁꯟ ꯀꯃꯤꯇꯤꯅ ꯇꯔꯥꯍꯩ ꯀꯣꯟꯖꯦꯜ ꯈꯨꯜꯗ ꯃꯤꯇꯩ ꯄꯥꯉꯜꯅ ꯈꯨꯟꯗꯥꯔꯛꯄꯒꯤ 137ꯁꯨꯕ ꯃꯄꯣꯛ ꯀꯨꯝꯑꯣꯟ ꯄꯥꯡꯊꯣꯛꯈꯤ꯫ ꯐꯤꯗꯕꯦꯛ ꯆꯦꯅꯦꯜꯕꯨ ꯇꯥꯕꯤꯔꯤꯕꯁꯤꯡꯕꯨ ꯑꯃꯨꯛ ꯍꯟꯅ ꯏꯀꯥꯏ ꯈꯨꯝꯅꯖꯔꯤ ꯑꯃꯁꯨꯡ ꯆꯦꯅꯦꯜ ꯑꯁꯤꯕꯨ